ꯃꯤ ꯑꯌꯥꯝꯕ ꯈ꯭ꯔꯤꯁꯇꯥꯟꯁꯤꯡꯅ ꯍꯥꯏꯇꯥꯔꯦ, ꯃꯈꯣꯏꯒꯤ ꯂꯥꯏꯐꯁꯦ ꯃꯥꯏꯊꯤꯕ ꯑꯁꯤ ꯂꯩꯕꯒꯤ ꯃꯔꯝꯁꯦ ꯀꯩꯒꯤꯅꯣ ꯍꯥꯏꯇꯥꯔꯒꯗꯤ, ꯃꯣꯏꯅ ꯃꯥꯏꯊꯤꯕꯁꯤꯡ ꯑꯗꯨ ꯃꯈꯣꯏꯅ ꯉꯥꯡꯉꯦꯕ, ꯑꯗꯨꯒ ꯃꯈꯣꯏꯅ ꯂꯥꯟꯅ ꯊꯥꯖꯩ, ꯑꯗꯨꯒ ꯂꯥꯟꯅ ꯉꯥꯡꯕ ꯃꯔꯝꯅ ꯃꯣꯏꯒꯤ ꯄꯨꯟꯁꯤꯗ ꯑꯔꯥꯟꯕ ꯃꯌꯥꯝꯁꯦ ꯂꯥꯛꯄ ꯍꯧꯋꯦꯕ꯫ ꯃꯈꯣꯏꯅ ꯑꯔꯥꯟꯕꯁꯤꯡꯁꯦ ꯊꯥꯖꯕ, ꯂꯥꯟꯅ ꯊꯥꯖꯕ, ꯂꯥꯟꯅ ꯉꯥꯡꯕ ꯃꯔꯝꯅ ꯃꯈꯣꯏꯒꯤ ꯂꯥꯏꯐꯇ ꯅꯦꯒꯦꯇꯤꯚ ꯃꯌꯥꯝ, ꯍꯥꯏꯕꯗꯤ ꯐꯠꯇꯕ, ꯄꯥꯝꯗꯕ ꯃꯌꯥꯝꯁꯦ ꯃꯣꯏꯗ ꯂꯥꯛꯄ ꯍꯧꯔꯛꯑꯦꯕ, ꯑꯔꯥꯟꯕ ꯉꯥꯡꯕꯁꯤꯒꯤ ꯃꯔꯝ꯫ ꯑꯗꯨꯒꯤ ꯋꯥꯍꯩꯗꯨ ꯃꯈꯣꯏꯅ ꯉꯥꯡꯕ ꯃꯔꯝꯅ ꯃꯈꯣꯏꯒꯤ ꯋꯥꯍꯩꯗꯨꯒꯤ ꯃꯇꯨꯡ ꯏꯟꯅ ꯍꯥꯏꯇꯥꯔꯦ, ꯃꯈꯣꯏꯁꯦ ꯑꯩꯈꯣꯏꯒꯤ ꯁꯔꯪ ꯃꯅꯨꯡꯗ ꯊꯝꯃꯦꯕ, ꯑꯩꯈꯣꯏꯒꯤ ꯋꯥꯍꯩꯁꯤꯒꯤ ꯃꯄꯥꯟꯅ꯫ ꯑꯗꯨꯅ ꯑꯩꯈꯣꯏꯅ ꯉꯥꯡꯕꯁꯦ ꯆꯨꯝꯅ ꯉꯥꯡꯕ ꯑꯃ ꯆꯪꯉꯦꯕ꯫ ꯑꯗꯨꯅ ꯑꯩꯈꯣꯏ ꯋꯥ ꯉꯥꯡꯕ ꯃꯇꯝꯗ ꯉꯥꯡꯗ꯭ꯔꯤꯉꯩꯗ ꯑꯩꯈꯣꯏ ꯋꯥꯈꯜꯁꯦ ꯈꯟꯕ, ꯑꯗꯨꯒ ꯑꯩꯈꯣꯏꯒꯤ ꯉꯥꯡꯉꯤꯕ ꯋꯥꯍꯩ ꯑꯁꯦ ꯀꯩꯅꯣ ꯍꯥꯏꯕꯁꯦ ꯑꯩꯈꯣꯏ ꯍꯥꯟꯅ ꯚꯥꯞ ꯇꯥꯕ ꯑꯃ ꯆꯪꯉꯦ꯫ Proverbs chapter 6 verse 2, ꯅꯪ ꯑꯩꯁꯦ ꯅꯪꯒꯤ ꯋꯥꯍꯩ ꯑꯗꯨꯒꯤ ꯃꯄꯥꯟꯅ ꯅꯪ ꯑꯩꯁꯦ ꯂꯥꯡꯗ ꯊꯨꯏꯌꯦ꯫ ꯅꯪꯒꯤ ꯋꯥꯍꯩꯅ ꯑꯩꯒꯤ ꯋꯥꯍꯩꯁꯤꯒꯤ ꯃꯄꯥꯟ꯫ ꯅꯪꯕꯨꯁꯨ ꯑꯃꯨꯛ ꯐꯥꯖꯟ ꯄꯨꯟꯖꯟꯕꯁꯦ ꯀꯩꯅꯣ ꯍꯥꯏꯔꯒꯗꯤ, ꯑꯗꯨꯁꯨ ꯅꯪꯒꯤ ꯆꯤꯟꯗꯒꯤ ꯊꯣꯔꯛꯄ ꯋꯥꯍꯩꯗꯨꯅꯅꯦ꯫ ꯑꯗꯨꯅ ꯑꯩꯈꯣꯏꯒꯤ ꯆꯤꯟꯗꯒꯤ ꯊꯣꯔꯛꯄ ꯋꯥꯍꯩꯁꯤꯅ ꯑꯩꯈꯣꯏꯁꯦ ꯄꯨꯜꯂꯦ ꯍꯥꯏꯕ꯫ ꯑꯐꯕ ꯑꯣꯏꯕ ꯌꯥꯏ, ꯐꯠꯇꯕ ꯑꯣꯏꯕ ꯌꯥꯏ, ꯑꯩꯈꯣꯏ ꯈꯪꯗꯦ꯫ ꯑꯗꯨꯕꯨ ꯑꯩꯅ ꯍꯥꯏꯖꯅꯤꯡꯉꯤ, ꯑꯩꯈꯣꯏꯒꯤ ꯋꯥꯍꯩꯁꯦ ꯃꯁꯤꯁꯦ ꯉꯥꯛ ꯁꯦꯟꯒꯗꯕꯅꯦ꯫ ꯑꯥꯃꯦꯟ꯫